Hello everyone, welcome to my channel. ꯏꯆꯤꯟ ꯏꯅꯥꯎ ꯃꯌꯥꯝ ꯀꯃꯥꯏ ꯀꯃꯥꯏ ꯇꯧꯅꯔꯤꯒꯦ? ꯑꯗ ꯃꯌꯥꯝ, ꯉꯁꯤꯁꯦ ꯑꯩ ꯋꯥꯈꯜꯁꯦ ꯌꯥꯝ ꯅꯨꯡꯉꯥꯏ, ꯍꯥꯏꯗꯤ ꯀꯩꯅꯣ ꯇꯧꯕꯁꯦꯀꯣ, ꯉꯁꯤꯁꯦ ꯑꯣꯂꯥꯡ ꯊꯥ ꯆꯪꯕ ꯑꯗꯨꯃꯥꯏꯅ ꯇꯧꯔꯦꯕꯀꯣ꯫ ꯉꯁꯤꯁꯦ ꯅꯨꯡꯁꯥ ꯈꯪꯁꯥ ꯁꯥꯗꯣꯛꯑꯦ, ꯉꯁꯤꯗꯒꯤ ꯑꯣꯂꯥꯡ ꯊꯥꯁꯦ ꯆꯪꯕ ꯃꯥꯜꯂꯦꯕꯀꯣ ꯃꯌꯥꯝ꯫ ꯑꯩ ꯌꯦꯡꯍꯜꯂꯛꯀꯦ, ꯌꯦꯡꯉꯨ ꯀꯃꯥꯏꯅ ꯇꯧꯔꯤꯅꯣ ꯍꯥꯏꯅ꯫ ꯍꯥꯏꯗꯤ ꯅꯨꯡꯁꯥꯁꯦ ꯐꯖꯅ ꯁꯥꯔꯒ ꯂꯩꯔꯦꯕꯀꯣ꯫ ꯌꯦꯡꯉꯨ ꯃꯌꯥꯝ, ꯌꯦꯡꯉꯨ, ꯅꯨꯡꯁꯥꯁꯦ ꯐꯖꯅ ꯁꯥꯗ꯭ꯔꯥ? ꯁꯨꯃꯥꯏꯅ ꯁꯥꯔꯒ ꯂꯩꯔꯦ ꯃꯌꯥꯝ, ꯍꯥꯏꯗꯤ ꯐꯖꯅ ꯀꯩꯅꯣ ꯇꯧꯋꯦꯕꯀꯣ, ꯍꯥꯏꯗꯤ ꯅꯨꯡꯉꯥꯏꯔꯦ꯫ ꯉꯁꯤꯗꯒꯤꯅꯦ ꯅꯤꯡꯊꯝꯊꯥꯁꯦ, ꯍꯥꯏꯗꯤꯅꯦ ꯉꯁꯤꯗꯒꯤꯅꯦ ꯅꯤꯡꯊꯝꯊꯥꯁꯦ ꯂꯣꯏꯕꯗꯧꯅ ꯇꯧꯔꯦ꯫ ꯉꯁꯤꯗꯒꯤ ꯅꯤꯡꯊꯝꯊꯥꯁꯦ ꯂꯣꯏꯕꯗꯧꯅ ꯇꯧꯔꯦ ꯃꯌꯥꯝ꯫ ꯅꯍꯥꯟꯉꯩꯗꯤ ꯑꯗꯨꯝ ꯏꯪꯉꯤ ꯏꯪꯉꯤꯅ ꯂꯩꯔꯝꯕꯗꯣ, ꯊꯕꯛꯀ ꯁꯨꯐꯝ ꯆꯥꯐꯝ ꯈꯪꯗꯕꯗꯣ, ꯉꯁꯤꯗꯤ ꯏꯪꯗ꯭ꯔꯦ, ꯑꯣꯂꯥꯡꯉꯦ꯫ ꯃꯌꯥꯝꯁꯤꯅ ꯑꯃꯨꯛ ꯄ꯭ꯔꯣꯖꯦꯛꯅꯤ, ꯃꯆꯥꯅ ꯆꯠꯄꯗ ꯄꯨꯍꯧꯗ꯭ꯔꯦꯕ, ꯑꯗꯨꯅ ꯑꯩꯅ ꯊꯤꯟꯗꯣꯔꯤꯕ꯫ ꯉꯁꯤꯁꯦ ꯁꯔꯁꯇꯤ ꯄꯨꯖꯥ ꯅꯨꯃꯤꯠꯁꯨꯅꯦꯕ꯫ ꯁꯤ ꯊꯤꯜꯂꯨꯔ ꯍꯜꯂꯛꯑꯒ ꯑꯩ ꯄꯨꯖꯥ ꯑꯃꯨꯛ ꯁꯤꯟꯗꯣꯏꯕ꯫ ꯑꯗꯨꯅ ꯑꯩ ꯍꯧꯖꯤꯛ ꯆꯠꯄꯒꯤ ꯊꯣꯛꯑꯦꯕꯀꯣ, ꯃꯥꯒꯤ ꯄ꯭ꯔꯣꯖꯦꯛꯁꯦ ꯄꯨꯔꯒ ꯁꯨꯇꯤ ꯃꯇꯝꯗ꯫ ꯁꯔꯁꯇꯤ ꯄꯨꯖꯥꯒꯤ ꯉꯁꯤ ꯑꯩꯅ ꯑꯗꯨꯝ ꯑꯉꯝꯕ ꯈꯔ ꯇꯧꯖꯔꯦꯕꯀꯣ꯫ ꯁꯔꯁꯇꯤ ꯄꯨꯖꯥꯒꯤ ꯁꯨꯃꯥꯏꯅ ꯍꯩꯔꯨꯛ ꯀꯠꯂꯒ, ꯁꯨꯃꯥꯏꯅ ꯆꯥꯛꯁꯨ ꯈꯤꯇꯪ ꯀꯠꯂꯦ, ꯑꯗꯨꯒ ꯁꯨꯃꯥꯏꯅ ꯇꯧꯔꯦ ꯃꯌꯥꯝ꯫ ꯑꯁꯦ ꯂꯥꯏ ꯄꯨꯖꯥ ꯇꯧꯔꯤꯅꯦꯕꯀꯣ꯫ ꯂꯥꯏ ꯄꯨꯖꯥ ꯇꯧꯕꯁꯦ ꯃꯥꯅ ꯑꯗꯨꯝ ꯑꯒꯔꯕꯇꯤꯁꯦ ꯆꯨꯔꯒ ꯂꯩꯔꯦ꯫ ꯑꯩ ꯅꯦꯛꯀ ꯇꯥꯗ꯭ꯔꯦꯕꯀꯣ꯫ ꯌꯦꯡꯉꯣ, ꯑꯒꯔꯕꯇꯤꯁꯦ ꯆꯨꯔꯒ ꯑꯗꯨꯝ ꯂꯩꯔꯝꯅꯤ ꯌꯦꯡꯉꯣ꯫ ꯑꯒꯔꯕꯇꯤꯁꯦ ꯃꯥꯏ ꯑꯃ ꯇꯣꯉꯥꯟꯅ ꯄꯤꯔꯤꯅꯦꯕ꯫ ꯑꯗꯣ ꯂꯥꯏ ꯄꯨꯖꯥꯁꯦ ꯑꯩꯗꯤ ꯖꯒꯥꯁꯨ ꯂꯩꯖꯗꯕꯅꯤꯅ ꯃꯈꯥꯁꯤꯒ ꯇꯧꯔꯦ꯫ ꯃꯈꯥꯁꯤꯒ ꯇꯧꯕꯗꯣ ꯍꯩꯔꯨꯛꯁꯤꯁꯨ ꯊꯝꯐꯝ ꯂꯩꯇꯦ, ꯑꯗꯨꯝ ꯁꯪꯉ ꯂꯩꯔꯦ꯫ ꯑꯩꯗꯤ ꯑꯋꯥꯕ ꯑꯃ ꯑꯣꯏꯔꯦꯕ꯫ ꯑꯃꯨꯛ ꯆꯪꯈ꯭ꯔꯦ ꯌꯦꯡꯉꯣ꯫ ꯂꯥꯏ ꯄꯨꯖꯥ ꯇꯧꯕꯩ ꯑꯒꯔꯕꯇꯤ ꯀꯩꯀꯥ ꯃꯥ ꯂꯣꯏ ꯆꯈꯥꯏꯅ ꯇꯧꯔꯤꯁꯦ ꯈꯪꯁꯦ꯫ ꯑꯁꯤ ꯑꯒꯔꯕꯇꯤ ꯁꯪꯉ ꯑꯗꯨꯝ ꯂꯩꯔꯕꯅꯤ ꯃꯥꯅ ꯏꯁꯇꯦꯟꯒꯁꯦ ꯄꯨꯁꯜꯂꯛꯇꯅ꯫ ꯃꯩꯗꯨꯅ ꯆꯥꯛꯇꯅ ꯂꯣꯏꯕ ꯇꯥꯔꯦꯅ꯫ ꯌꯥꯔꯦ, ꯇꯧꯔꯅꯣꯕ꯫ ꯌꯦꯡꯉꯨ ꯃꯌꯥꯝ, ꯑꯩꯅ ꯍꯧꯖꯤꯛꯀꯤꯗꯣ ꯂꯧꯔꯦꯗꯅ, ꯂꯥꯏꯁꯤ ꯑꯃꯨꯛ ꯄꯥꯏꯈ꯭ꯔꯦ ꯌꯦꯡꯉꯨ꯫ ꯑꯗꯨꯅꯅꯦ, ꯅꯍꯥꯟꯉꯩꯗꯤ ꯑꯒꯔꯕꯇꯤꯁꯦ ꯃꯊꯛꯇ ꯊꯥꯟꯖꯔꯕꯅꯦꯕ, ꯑꯗꯣ ꯖꯒꯥ ꯂꯩꯇꯕꯅꯤꯅ ꯄꯨꯖꯥ ꯅꯨꯃꯤꯠꯁꯤꯒꯤ ꯃꯈꯥꯗ ꯊꯥꯟꯕꯅꯦ꯫ ꯀꯞꯄꯤꯁꯦ ꯎꯔꯕꯁꯦ? ꯑꯩꯅ ꯑꯒꯔꯕꯇꯤꯁꯦ ꯂꯧꯕꯗ ꯀꯞꯄꯤꯁꯦ ꯌꯦꯡꯉꯨ꯫ ꯁꯦ ꯊꯝꯃꯣꯁꯦ, ꯖꯣꯏꯅꯤ ꯇꯧꯍꯩꯗꯦ꯫ ꯑꯗꯨꯃꯥꯏꯅ ꯇꯧꯔ ꯇꯧꯖꯔꯦ ꯑꯩꯅ ꯈꯤꯇꯪ ꯇꯧꯔ꯫ ꯃꯌꯥꯝ ꯃꯆꯤꯟ ꯃꯅꯥꯎꯁꯦ ꯀꯌꯥꯝ ꯅꯨꯡꯁꯤꯅ ꯇꯨꯃꯤꯟꯅꯩꯅꯣ ꯌꯦꯡꯉꯨ꯫ ꯃꯣꯟ ꯑꯃꯗ ꯇꯨꯃꯤꯟꯅꯩꯅꯦ꯫ ꯑꯗꯣ ꯁꯨꯃꯥꯏꯅ ꯇꯨꯝ ꯂꯩꯔꯝꯃꯦꯕꯀꯣ꯫ ꯑꯗꯣ ꯑꯩꯅ ꯌꯦꯡꯕ ꯃꯇꯝꯗ ꯀꯃꯥꯏꯅ ꯇꯨꯝꯃꯝꯃꯤ ꯌꯦꯡꯉꯨꯅꯦ꯫ ꯁꯨꯃꯥꯏꯅ ꯇꯨꯝ ꯂꯩꯔꯝꯕꯩ ꯋꯥꯅꯤꯁꯦ꯫ ꯑꯩ ꯍꯧꯖꯤꯛ ꯇꯞꯅ ꯆꯤꯡꯊꯣꯛꯀꯦ ꯇꯧꯔꯤꯅꯦ꯫ ꯍꯧꯒꯠꯂꯛꯄ꯭ꯔꯥ ꯀꯩꯅꯣ? ꯍꯧꯒꯠꯂꯛꯇꯧꯔꯦ꯫ ꯅꯍꯥꯟꯉꯩꯗꯤ ꯌꯥꯔꯝꯗꯦꯕ, ꯑꯗꯣ ꯍꯧꯖꯤꯛꯇꯤ ꯃꯆꯤꯟ ꯃꯅꯥꯎꯁꯦ ꯃꯣꯟ ꯑꯃꯗꯒ ꯇꯨꯃꯤꯟꯅꯔꯦ꯫ ꯅꯍꯥꯟꯉꯩꯗꯤ ꯀꯩꯅꯣꯁꯦ, ꯍꯦꯟꯊꯣꯏꯉꯥꯟꯕꯁꯤꯅ ꯍꯥꯏꯗꯤ ꯃꯇꯣꯝꯇ ꯂꯩꯖꯔꯝꯕꯒꯤ ꯃꯥꯁꯦ ꯅꯨꯡꯉꯥꯏꯖꯔꯝꯗ꯭ꯔꯤꯅꯦꯕ, ꯑꯇꯣꯝꯕꯤꯁꯤꯅ ꯆꯦꯜꯂꯦꯅ꯫ ꯍꯧꯖꯤꯛꯇꯤ ꯈꯔ ꯈꯔ ꯐꯔꯦ, ꯇꯨꯃꯤꯟꯅꯔꯦ ꯃꯣꯟ ꯑꯃꯗꯒ꯫ ꯃꯌꯥꯝ, ꯑꯩꯅ ꯁꯤꯒꯦ ꯍꯥꯏꯁꯦ ꯀꯩꯁꯨꯝ ꯅꯠꯇꯦꯕꯀꯣ꯫ ꯑꯩꯅ ꯕ꯭ꯂꯣꯛꯁꯦ ꯑꯍꯤꯡꯗ ꯑꯗꯨꯝ ꯅꯝꯕꯅꯦꯕ꯫ ꯑꯍꯤꯡꯗ ꯅꯝꯕ ꯍꯥꯏꯗꯤ ꯑꯩꯁꯦ ꯇꯨꯝꯕ ꯌꯥꯗꯕꯒꯤꯀꯣ, ꯍꯥꯏꯗꯤ ꯃꯄꯥꯁꯦ ꯃꯄꯥꯟꯗ ꯗ꯭ꯌꯨꯇꯤ ꯆꯠꯈꯤꯕ, ꯗ꯭ꯌꯨꯇꯤꯗꯨ ꯅꯣꯔꯃꯦꯜ ꯗ꯭ꯌꯨꯇꯤ ꯅꯠꯇꯦꯕ꯫ ꯑꯗꯨꯝ ꯍꯥꯏꯗꯤ ꯏꯔꯥꯡ ꯈꯔ ꯀꯟꯗꯅ ꯆꯠꯈꯤꯕꯗꯣ, ꯅꯨꯡꯊꯤꯟꯗꯩ ꯆꯠꯈ꯭ꯔꯒ ꯃꯥꯁꯦ ꯊꯦꯡꯉꯦ, ꯍꯥꯏꯗꯤ ꯅꯨꯡꯗꯥꯡꯒꯤ ꯄꯨꯡ 2:30 ꯇꯥꯗ꯭ꯔꯣꯕꯅꯦꯕ ꯑꯩꯅ ꯅꯝꯃꯤꯁꯦ꯫ ꯁꯨꯃꯥꯏꯅ ꯅꯤꯅꯤ ꯍꯨꯝꯅꯤ ꯁꯨꯝ ꯇꯧꯕꯁꯤꯒ ꯑꯩꯁꯦ ꯑꯗꯨꯝ ꯅꯨꯡꯉꯥꯏꯇꯗꯅ ꯂꯩꯔꯦꯕꯀꯣ꯫ ꯍꯧꯖꯤꯛ ꯃꯌꯥꯝꯁꯨ ꯑꯗꯨꯝ ꯇꯥꯔꯝꯒꯅꯤ ꯗꯤꯜꯂꯤꯗ ꯈꯔ ꯂꯥꯡꯕꯗꯣ, ꯑꯗꯨꯗꯨꯒꯤꯅꯤ ꯃꯌꯥꯝ꯫ ꯗ꯭ꯌꯨꯇꯤ ꯆꯠꯄꯁꯦ ꯅꯨꯡꯊꯤꯟ ꯆꯠꯂꯒ ꯍꯧꯖꯤꯛ ꯅꯨꯡꯗꯥꯡꯗ ꯍꯜꯂꯛꯀꯗꯕꯅꯦꯕ꯫ ꯅꯨꯡꯗꯥꯡꯗ ꯍꯜꯂꯛꯀꯗꯕꯗꯣ ꯍꯧꯖꯤꯛ ꯄꯨꯡ 2 ꯇꯥꯗꯣꯔꯦ, ꯑꯗꯨꯕꯨ ꯍꯜꯂꯛꯇ꯭ꯔꯤꯕ꯫ ꯑꯉꯥꯡ ꯍꯧꯒꯠꯂꯦ꯫ ꯑꯍꯤꯡꯗ ꯍꯧꯒꯠꯄꯅꯤꯅ ꯈꯔ ꯈꯔ ꯏꯪꯉꯦꯕꯀꯣ, ꯏꯪꯕꯒꯤ ꯐꯨꯔꯤꯠ ꯑꯃꯨꯛ ꯂꯤꯠꯁꯜꯂꯦ꯫ ꯃꯃꯥꯏ ꯇꯥꯊꯣꯛꯏꯅꯦꯕꯀꯣ, ꯍꯥꯏꯗꯤ ꯅꯨꯡꯉꯥꯏꯇꯦ꯫ ꯑꯍꯤꯡꯁꯦ ꯈꯥꯏꯕꯣꯛ ꯆꯟꯁꯤꯜꯂꯛꯑꯕꯅꯤꯅ, ꯅꯨꯡꯗꯥꯡꯒꯤ ꯃꯇꯝꯁꯦ ꯈꯥꯏꯕꯣꯛ ꯆꯟꯁꯤꯜꯂꯛꯑꯕꯅꯤꯅꯀꯣ, ꯅꯨꯡꯗꯥꯡꯒꯤ ꯃꯇꯝꯁꯦ ꯈꯥꯏꯕꯣꯛ ꯆꯟꯁꯤꯜꯂꯛꯑꯕꯅꯤꯅ ꯑꯩꯈꯣꯏꯒꯤ ꯅꯣꯡꯉꯥꯜꯂꯝꯗꯥꯏ ꯌꯧꯔꯛꯄꯅꯤꯅ ꯃꯥꯏꯒꯁꯦ ꯀꯩꯅꯣꯝ ꯇꯧꯁꯤꯜꯂꯛꯑꯦꯕꯀꯣ꯫ ꯑꯗꯨꯝ ꯃꯃꯥꯏ ꯇꯥꯊꯣꯛꯏꯅꯤ꯫ ꯃꯌꯥꯝ ꯁꯨꯃꯥꯏꯅ ꯇꯧꯕ ꯃꯇꯝꯁꯦ ꯀꯣꯛ ꯁꯥꯏꯌꯦꯕꯀꯣ, ꯍꯥꯏꯗꯤ ꯑꯗꯨꯝ ꯗ꯭ꯌꯨꯇꯤ, ꯑꯗꯨꯝ ꯅꯣꯔꯃꯦꯜ ꯗ꯭ꯌꯨꯇꯤ ꯆꯠꯈꯤꯕꯗꯣ ꯑꯣꯏꯔꯗꯤ ꯀꯩꯁꯨꯝ ꯈꯟꯗꯦꯕ, ꯀꯦꯝꯗ ꯗ꯭ꯌꯨꯇꯤ ꯆꯠꯄꯗꯣ ꯑꯣꯏꯔꯒꯗꯤ꯫ ꯑꯗꯨ ꯅꯠꯇꯕꯤꯗ ꯁꯨꯃꯥꯏꯅ ꯏꯔꯥꯡ ꯀꯩꯀꯥ ꯊꯣꯛ ꯈꯣꯠꯇꯅ ꯇꯧꯕꯁꯦ ꯈꯔ ꯀꯣꯛ ꯁꯥꯏꯌꯦꯕ, ꯍꯥꯏꯗꯤ ꯏꯔꯥꯡꯁꯦ ꯌꯥꯝ ꯊꯤ ꯀꯜꯂꯦꯕꯀꯣ꯫ ꯑꯗꯣ ꯑꯩ ꯑꯀꯨꯞꯄ ꯃꯔꯣꯜꯗꯨꯗꯤ ꯍꯌꯦꯡ ꯅꯣꯡꯉꯥꯜꯂꯒ ꯑꯩ ꯍꯧꯒꯠꯄꯗꯨꯅ ꯍꯥꯏꯒꯦ, ꯑꯍꯤꯡꯅꯤꯅ ꯋꯥꯗꯝ ꯉꯥꯡꯕ ꯌꯥꯗꯦꯅꯀꯣ꯫ ꯑꯗꯨꯅ ꯑꯩ ꯇꯞ ꯇꯞꯅ ꯉꯥꯡꯉꯤꯅꯦ, ꯑꯉꯥꯡ ꯇꯨꯝꯃꯦꯕ ꯍꯧꯒꯠꯂꯛꯀꯅꯦꯅ꯫ ꯑꯗꯣ ꯏꯔꯥꯡꯒꯤꯗꯤ ꯁꯥꯊꯤꯅ ꯀꯜꯂꯦꯕ ꯍꯧꯖꯤꯛꯁꯦ꯫ ꯑꯗꯣ ꯃꯥꯅ ꯅꯨꯡꯊꯤꯟꯗ ꯆꯥꯛ ꯆꯥꯔꯒ ꯅꯨꯡꯗꯥꯡꯒꯤ ꯇꯤꯐꯤꯟ ꯄꯨꯔꯒ, ꯑꯩꯅ ꯑꯗꯨꯝ ꯃꯃꯥꯡꯒꯤ ꯕ꯭ꯂꯣꯛꯇꯁꯨ ꯑꯩꯅ ꯑꯗꯨꯝ ꯁꯤꯌꯥꯔ ꯇꯧꯕ ꯌꯥꯎꯕꯅꯦꯕ, ꯃꯥꯒꯤ ꯇꯤꯐꯤꯟ ꯄꯨꯔꯦ ꯄꯨꯔꯦ ꯍꯥꯏꯗꯣ꯫ ꯑꯗꯨꯗꯣ ꯍꯥꯏꯗꯤ ꯅꯨꯡꯗꯥꯡꯒꯤ ꯆꯥꯛ ꯆꯥꯅꯕ ꯇꯤꯐꯤꯟ ꯄꯨꯕꯅꯦꯕ꯫ ꯑꯗꯨꯐꯥꯎꯗ ꯍꯥꯏꯗꯤ ꯆꯥꯛꯅ ꯆꯥꯕ ꯆꯥꯅꯕ ꯍꯥꯏꯅ ꯑꯁꯝ ꯑꯁꯝꯕ ꯍꯤꯟꯖꯥꯡ ꯍꯥꯞꯄꯤꯅꯦꯕ꯫ ꯍꯥꯏꯗꯤ ꯑꯃꯨꯛ ꯍꯤꯟꯖꯥꯡꯁꯨ ꯆꯥꯛꯁꯨ ꯑꯗꯨꯃꯥꯏꯅ ꯇꯧꯅꯕ ꯑꯩꯅ ꯅꯍꯥꯟ ꯀꯩꯅꯣꯒ ꯍꯥꯞꯄꯗꯣ, ꯚꯦꯖ ꯕꯤꯔꯌꯥꯅꯤ ꯇꯥꯏꯞꯇꯒ ꯍꯥꯞꯄꯗꯣ꯫ ꯑꯗꯨꯅꯤ ꯃꯌꯥꯝ꯫ ꯑꯗꯣ ꯍꯥꯏꯗꯤ ꯑꯗꯨꯝ ꯅꯍꯥꯟꯁꯨ ꯁꯨꯃꯥꯏꯅ ꯇꯧꯗꯅ ꯑꯍꯤꯡꯁꯦ ꯑꯗꯨꯝ ꯀꯣꯛ ꯆꯤꯛꯑꯦꯕ꯫ ꯍꯥꯏꯗꯤ ꯀꯣꯛ ꯆꯤꯛꯑꯦ ꯍꯥꯏꯗꯤꯀꯣ, ꯀꯩꯅꯣ ꯇꯧꯕꯅꯤꯅ, ꯏꯇꯣꯝꯇ ꯂꯩꯕꯅꯤꯅ ꯁꯨꯝ ꯀꯣꯛ ꯆꯤꯛꯑꯦ, ꯋꯥꯈꯜꯁꯦ ꯈꯟ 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 ꯈꯟ꯫ ꯑꯗꯩꯗꯤ ꯄꯨꯡ 2 ꯇꯥꯁꯤꯜꯂꯛꯑꯕꯅꯤꯅ꯫ ꯅꯍꯥꯟ ꯑꯍꯥꯟꯕ ꯅꯨꯃꯤꯠꯇꯨꯅ ꯈꯤꯇꯪ ꯉꯜꯂꯝꯃꯦꯕꯀꯣ, ꯑꯗꯣ ꯉꯔꯥꯡꯁꯨ ꯁꯨꯃꯥꯏꯅ ꯊꯦꯡꯉꯒ ꯂꯥꯛꯏ꯫ ꯑꯗꯣ ꯉꯁꯤꯁꯨ ꯄꯨꯡ 2 ꯇꯥꯔꯦꯕ꯫ ꯉꯁꯥꯏꯗꯒꯤ ꯃꯌꯥꯝ ꯄꯨꯝꯅꯃꯛꯀꯤ ꯚꯤꯗꯤꯑꯣꯁꯨ ꯈꯔ ꯑꯗꯨꯝ ꯌꯦꯡꯉꯦ ꯑꯩꯅ ꯇꯨꯝꯕ ꯌꯥꯗꯕꯁꯤꯒ꯫ ꯑꯗꯨꯑꯣꯏꯁꯨ ꯄꯨꯡ 2 ꯍꯥꯏꯁꯦ ꯉꯥꯏꯕ ꯋꯥꯁꯜꯂꯦ꯫ ꯅꯣꯡꯉꯥꯜꯂꯒ ꯑꯃꯨꯛ ꯑꯉꯥꯡ ꯁ꯭ꯀꯨꯜ ꯆꯠꯇꯣꯏꯅꯤꯀꯣ꯫ ꯅꯣꯡꯉꯥꯜꯂꯒ ꯑꯃꯨꯛ ꯑꯉꯥꯡ ꯁ꯭ꯀꯨꯜ ꯆꯠꯄꯅꯤꯅ ꯀꯩꯅꯣ ꯇꯧꯔꯤꯅꯦ, ꯑꯉꯥꯡ ꯁ꯭ꯀꯨꯜ ꯄꯨꯡ 7:30 ꯆꯠꯄꯅꯤꯅ ꯑꯃꯨꯛ ꯍꯧꯒꯠꯄꯁꯦ ꯀꯣꯝ ꯒꯔꯕꯔ ꯑꯣꯏꯅꯦꯕꯀꯣ꯫ ꯑꯗꯨ ꯑꯣꯏꯔꯒꯁꯨ ꯃꯥ ꯀꯩꯅꯣ ꯇꯧꯈꯤꯗ꯭ꯔꯥ ꯍꯥꯏꯅ ꯑꯗꯣ ꯇꯨꯝꯃꯦꯅ ꯀꯣꯛꯁꯦ ꯆꯤꯛꯏꯕꯀꯣ꯫ ꯍꯥꯏꯗꯤ ꯋꯥꯈꯜꯁꯦ ꯐꯣꯟꯗꯣ ꯑꯃꯨꯛ ꯂꯥꯛꯄꯗ ꯃꯥ ꯇꯥꯍꯧꯒꯗ꯭ꯔꯥ ꯇꯥꯍꯧꯔꯣꯏꯗ꯭ꯔꯥ, ꯑꯩꯅꯒ ꯃꯊꯛꯇ ꯂꯩꯕꯅꯤꯅ, ꯍꯥꯏꯗꯤ ꯃꯥꯅ ꯀꯣꯂꯤꯡ ꯕꯦꯜ ꯈꯤꯡꯉꯛꯄꯗꯣ ꯇꯥꯗꯣꯏꯔꯥ ꯇꯥꯔꯣꯏꯗ꯭ꯔꯥ ꯍꯥꯏꯅ ꯐꯣꯟꯁꯦ ꯕꯥꯔ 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 ꯌꯦꯡꯉꯤ꯫ ꯑꯗꯣ ꯉꯁꯤꯗꯤ ꯑꯝꯇ ꯇꯨꯝꯗ꯭ꯔꯦ, ꯑꯗꯨꯝ ꯂꯩꯔꯕꯅꯦꯕꯀꯣ꯫ ꯑꯗꯨꯅꯤ ꯃꯌꯥꯝ, ꯑꯍꯤꯡꯅꯤ ꯍꯧꯖꯤꯛꯁꯦ꯫ ꯑꯍꯤꯡꯗꯁꯨ ꯕ꯭ꯂꯣꯛ ꯅꯝꯃꯦ, ꯎꯄꯥꯏ ꯂꯩꯇꯦ ꯃꯌꯥꯝ꯫ ꯑꯗꯨꯝ ꯏꯇꯣꯝꯇ ꯋꯥꯈꯜ ꯅꯨꯡꯉꯥꯏꯇꯕꯒꯤ ꯃꯌꯥꯝꯗ ꯁꯤꯌꯥꯔ ꯇꯧꯔꯦꯀꯣ꯫ ꯍꯧꯖꯤꯛꯁꯦ, ꯍꯧꯖꯤꯛꯇ ꯃꯌꯥꯝ, ꯍꯧꯖꯤꯛꯁꯦ ꯐꯣꯟ ꯇꯧꯔꯛꯑꯦꯕꯀꯣ꯫ ꯍꯧꯖꯤꯛꯇ ꯃꯥ ꯂꯥꯛꯑꯦꯅ꯫ ꯑꯗꯣ ꯑꯩ ꯊꯣꯡ ꯍꯥꯡꯕ ꯀꯨꯝꯒꯦ ꯇꯧꯔꯤꯅꯦ ꯃꯈꯥꯗ ꯃꯌꯥꯝ꯫ ꯍꯥꯏꯇꯥꯔꯦ ꯃꯌꯥꯝ꯫ ꯑꯣꯏ, ꯌꯥꯝ ꯊꯦꯡ ꯂꯥꯛꯄ꯭ꯔꯥ ꯅꯪꯕꯣ? ꯉꯔꯥꯡ ꯊꯤꯟꯗꯣꯛꯇ ꯂꯥꯛꯑꯦ꯫ ꯑꯗꯣ ꯄꯨꯡ 2:30 ꯇꯥꯔꯦ꯫ ꯂꯥꯛꯑꯦ꯫ ꯁꯤ ꯐꯤ ꯁꯦꯠꯊꯣꯛꯄꯤꯅꯦ, ꯃꯥ ꯂꯥꯛꯄ ꯉꯥꯏꯕꯗ꯫ ꯑꯁꯨꯕ ꯐꯤ꯫ ꯄꯨꯡꯗꯣ ꯄꯨꯡ 2:30 ꯆꯞ ꯆꯥꯅ ꯇꯥꯔꯦ꯫ ꯐꯦꯕ꯭ꯔꯨꯋꯥꯔꯤꯒꯤ ꯇꯥꯡ 15 ꯑꯣꯏꯈꯔꯦ꯫ ꯃꯌꯥꯝ ꯌꯦꯡꯉꯣ, ꯑꯍꯤꯡꯅꯦ ꯇꯧꯔꯤ ꯌꯦꯡꯉꯣ꯫ ꯍꯣꯏ, ꯁꯤꯜꯄꯥ ꯁꯦꯠꯇꯤꯒꯤ ꯃꯋꯥ ꯃꯥꯜꯂꯦ꯫ ꯍꯣꯏ꯫ ꯃꯥꯜꯂꯦ ꯑꯝꯇꯗꯅ꯫ ꯃꯌꯥꯝ ꯇꯧꯔꯤ ꯌꯦꯡꯉꯣ꯫ ꯌꯦꯡꯉꯨꯁꯦ, ꯍꯦꯜꯃꯦꯠꯅꯤ ꯃꯣꯏ ꯀꯟꯅ ꯇꯤꯌꯥꯔ ꯁ꯭ꯃꯣꯛꯀꯤ ꯑꯣꯛꯁꯤꯖꯦꯟꯁꯨ ꯌꯥꯎꯔꯤꯔꯣ ꯑꯗ? ꯃꯌꯥꯝꯅ ꯍꯥꯏꯗꯤ ꯀꯩꯀꯥ ꯃꯩꯈꯨ ꯇꯧꯔꯛꯄ ꯃꯇꯝꯗ ꯁꯣꯔ ꯍꯣꯟ ꯉꯝꯅꯕ꯫ ꯃꯌꯥꯝ ꯔꯦꯁꯄꯤꯔꯦꯇꯔ ꯀꯧꯋꯦ ꯍꯥꯏ, ꯍꯦꯜꯃꯦꯠ ꯀꯧꯗꯦ ꯍꯥꯏ꯫ ꯑꯩ ꯈꯪꯗꯕꯅꯤ, ꯍꯦꯜꯃꯦꯠꯅꯤ, ꯍꯦꯜꯃꯦꯠꯅꯦꯅ ꯍꯥꯏꯖꯜꯂꯤꯅꯦꯕꯀꯣ꯫ ꯔꯦꯁꯄꯤꯔꯦꯇꯔ ꯀꯧꯔꯦ ꯃꯌꯥꯝ꯫ ꯋꯥꯔꯁꯨ ꯋꯥꯅ ꯉꯥꯏꯗꯅ ꯂꯥꯛꯑꯦ꯫ ꯃꯥ ꯂꯥꯛꯑꯕꯅꯤꯅ ꯈꯤꯇꯪ ꯀꯩꯅꯣ ꯇꯧꯔꯦ꯫ ꯄꯨꯡꯗꯤ 3 ꯇꯥꯗꯣꯔꯦ, ꯇꯨꯝꯗ꯭ꯔꯁꯨ ꯌꯥꯔꯅꯤ꯫